ꯍꯥꯏ ꯃꯌꯥꯝ, ꯒꯨꯗ ꯃꯣꯔꯅꯤꯡ꯫ ꯉꯔꯥꯡ ꯄꯥꯔꯇꯤ ꯂꯣꯏꯔꯛꯄꯒꯤ ꯆꯤꯌꯥꯔꯒꯁꯦ ꯂꯣꯏ ꯂꯣꯡꯈꯠ ꯂꯣꯡꯈꯠ ꯂꯩꯔꯦ꯫ ꯅꯣꯡꯉꯥꯜꯂꯛꯄꯒꯤ ꯎꯆꯦꯛꯀꯤ ꯃꯈꯣꯟꯁꯤꯡꯁꯦ ꯅꯨꯡꯁꯤꯈ꯭ꯔꯖꯥꯠꯅꯤ꯫ ꯑꯗꯣ ꯑꯩꯈꯣꯏꯁꯨ ꯂꯨꯍꯣꯡꯕꯁꯨ ꯂꯣꯏꯔꯦ, ꯄꯥꯔꯇꯤꯁꯨ ꯂꯣꯏꯔꯦ꯫ ꯉꯁꯤꯗꯤ ꯑꯩꯈꯣꯏꯁꯨ ꯒꯨꯍꯥꯇꯤ ꯆꯠꯈꯤꯗꯧꯔꯕꯅꯦ꯫ ꯍꯣꯔꯦꯟ ꯄꯨꯡ 6:30ꯒꯤ ꯇ꯭ꯔꯦꯟꯅꯦꯕꯀꯣ, 7:30ꯒꯤ ꯇ꯭ꯔꯦꯟꯅꯦꯕ꯫ ꯑꯗꯨꯅ ꯑꯩꯁꯨ ꯁꯤꯗꯒꯤ ꯆꯠꯂꯒ ꯌꯨꯝꯗ ꯑꯃꯨꯛ ꯙꯨꯞ ꯈꯣꯠꯄ ꯇꯧꯗꯣꯏꯅꯤ꯫ ꯃꯧ ꯑꯅꯧꯕꯤ ꯊꯣꯛꯂꯦ꯫ ꯕꯥꯊꯔꯨꯝ ꯂꯥꯏꯟ ꯂꯦꯡꯉꯤ ꯃꯌꯥꯝꯁꯦ ꯌꯦꯡꯉꯨꯅꯦ, ꯇꯨꯝꯅꯔꯤ ꯈꯔꯗꯤ꯫ ꯀꯥꯏꯒꯦ? ꯑꯣ, ꯑꯣ꯫ ꯁꯣꯝꯗ ꯀꯩꯀꯩ ꯐꯪꯉ ꯂꯥꯛꯑꯒꯦ? ꯀꯞ ꯄ꯭ꯂꯦꯠꯂꯣ? Dinner set? ꯇꯦꯡꯀꯣꯠ ꯁꯦꯠ, ꯁꯤꯁꯨ ꯇꯦꯡꯀꯣꯠ ꯁꯦꯠ꯫ ꯁꯤꯅ ꯗꯤꯅꯔ ꯁꯦꯠ꯫ ꯑꯣ꯫ ꯁꯤꯅ ꯑꯥꯏꯔꯟ ꯂꯩꯔꯦ꯫ ꯁꯤꯗ ꯀꯩꯅꯣ ꯉꯥꯛꯇꯅꯤ, ꯕꯦꯗꯁꯤꯠ ꯉꯥꯛꯇꯅꯤ, ꯕꯦꯗꯁꯤꯠ ꯁꯦꯠ ꯉꯥꯛꯇꯅꯤ꯫ ꯑꯣ꯫ ꯁꯤꯅ ꯕꯦꯗꯁꯤꯠ ꯁꯦꯠꯅꯤ, ꯁꯤꯗ ꯁꯥꯔꯤ ꯂꯩꯔꯦ꯫ ꯑꯁꯣꯝꯗꯁꯨ ꯕꯦꯗꯁꯤꯠ ꯑꯃ ꯂꯩꯔꯦꯅꯦ꯫ ꯕꯦꯗꯁꯤꯠ ꯁꯦꯠ ꯌꯥꯝꯃꯤ꯫ ꯑꯗꯩ ꯐꯣꯇꯣ ꯐ꯭ꯔꯦꯝꯁꯨ, ꯐꯣꯇꯣ ꯐ꯭ꯔꯦꯝꯁꯨ ꯌꯥꯝꯃꯤ꯫ ꯒꯤꯐ ꯃꯌꯥꯝ ꯄꯦꯛ ꯍꯥꯡꯉꯤ ꯃꯧ ꯑꯍꯟꯅ꯫ ꯑꯩꯈꯣꯏꯒꯤ ꯄꯥꯔꯇꯤ, ꯉꯔꯥꯡ ꯄꯥꯔꯇꯤꯒꯤ ꯐꯪꯕ ꯒꯤꯐꯅꯦꯕꯀꯣ꯫ ꯈ꯭ꯋꯥꯏꯗꯒꯤ ꯐꯖꯕꯗꯤ ꯁꯤꯅꯤ, ꯐꯣꯇꯣ ꯐ꯭ꯔꯦꯝꯁꯦ꯫ ꯃꯜꯂꯦ, ꯃꯅꯨꯡꯗ ꯐꯖꯔꯝꯗꯣꯏꯖꯥꯠꯂ? ꯀꯣꯕꯔꯁꯨ ꯃꯜꯂꯤ, ꯔꯦꯄꯔꯁꯤꯁꯨ ꯃꯜꯂꯦ꯫ ꯃꯅꯨꯡꯗ ꯀꯩ ꯑꯣꯏꯗꯣꯏꯅꯣ ꯈꯪꯗꯦ꯫ ꯂꯨꯝ ꯂꯨꯝꯗꯤ ꯂꯥꯎꯏ ꯄꯣꯠꯁꯦ꯫ HDꯅꯤ ꯃꯥꯏꯁꯦ꯫ ꯑꯩꯗꯤ ꯂꯣꯏꯔꯦ, ꯉꯁꯤꯗꯤ ꯀꯣꯛ ꯇꯨꯝꯊꯣꯛꯑꯦ, ꯏꯔꯨꯊꯣꯛ ꯂꯣꯏꯔꯦ꯫ ꯍꯧꯖꯤꯛ ꯆꯥꯛꯈꯨꯝ ꯆꯪꯉ ꯆꯥ ꯈꯔ ꯂꯣꯜꯂꯅꯤ, ꯑꯗꯨꯒ ꯑꯩꯗꯤ ꯅꯨꯡꯗꯥꯡꯒꯁꯦ ꯇꯨꯝꯕ ꯌꯥꯗ꯭ꯔꯦꯕ꯫ ꯉꯁꯤꯗꯤ ꯆꯠꯇꯣꯏꯅꯤꯅ ꯑꯃꯨꯛ ꯃꯃꯥꯅꯁꯨ ꯀꯟꯅ ꯉꯥꯡꯉꯤ, ꯑꯩꯗꯤ ꯂꯥꯛꯄ ꯈꯨꯗꯤꯡꯒꯤ ꯑꯩꯁꯦ ꯌꯨꯝꯗ ꯂꯩꯇꯦ ꯍꯥꯏꯅꯅꯦ, ꯑꯗꯨꯑꯣꯏꯗꯤ 12ꯒꯤ ꯆꯥꯛ ꯑꯃꯗꯤ ꯆꯥꯃꯤꯟꯅꯕ ꯌꯥꯏꯗꯅ ꯍꯥꯏꯅ꯫ ꯑꯗꯨꯅ ꯑꯩ ꯅꯨꯡꯗꯥꯡꯗꯒ ꯂꯣꯏꯅ ꯐꯤ ꯊꯨꯞꯄ ꯈꯣꯠꯄ ꯑꯍꯤꯡꯗ ꯂꯣꯏꯁꯤꯜꯂꯝꯃꯦ, ꯅꯣꯡꯉꯥꯜꯂꯦ, ꯇꯨꯝꯕꯁꯨ ꯌꯥꯗ꯭ꯔꯦ ꯅꯨꯡꯗꯥꯡꯁꯦ꯫ ꯑꯩ ꯉꯟꯅ ꯆꯠꯈ꯭ꯔꯒꯦ ꯍꯥꯏꯅꯅꯦ, ꯌꯨꯝꯗ ꯆꯠꯄ ꯍꯥꯏꯁꯤꯗꯤ ꯁꯨꯝ ꯏꯅꯥꯎꯄꯤꯁꯤꯡꯒ ꯋꯥꯔꯤ ꯁꯥꯟꯅꯕꯗ ꯃꯇꯝꯁꯨ ꯆꯠꯈꯤ ꯈꯪꯍꯧꯗꯦ꯫ ꯑꯗꯨꯅ ꯑꯩ ꯉꯟꯇꯥꯅ ꯊꯕꯛꯁꯦ ꯂꯣꯏꯁꯤꯜꯂꯕ, ꯍꯥꯏꯗꯤ ꯑꯩꯒꯤꯁꯨ ꯂꯣꯏꯁꯤꯜ ꯂꯣꯏꯔꯦꯕ꯫ ꯑꯗꯨꯒ ꯆꯥ ꯂꯣꯜꯂꯦ, ꯑꯗꯨꯒ ꯆꯥ ꯈꯔ ꯈꯔ ꯊꯛꯑꯒ ꯆꯠꯂꯅꯤ꯫ ꯄꯥꯂꯤ, ꯒꯣꯏꯟꯗꯤ ꯅꯍꯥꯟꯒꯩ ꯅꯣꯏ ꯄꯨꯡ ꯀꯌꯥ ꯆꯠꯇꯣꯏꯅꯣ? ꯑꯩꯈꯣꯏ ꯁꯤ ꯂꯣꯏꯕ ꯁꯨꯝ ꯊꯣꯛꯈ꯭ꯔꯒꯦꯅꯦ꯫ ꯆꯥꯕ ꯊꯛꯄ ꯇꯧꯔꯒ ꯊꯣꯛꯑꯣꯀꯣ꯫ ꯁꯤꯗ ꯂꯩꯔꯤꯁꯦ, ꯁꯤꯗꯤ ꯑꯁꯤ ꯄꯨꯖꯝꯃꯒꯅꯦ, ꯑꯥꯗ ꯁꯥꯍꯜꯂꯨꯕ ꯌꯥꯔꯦꯗꯅ꯫ ꯑꯗꯩꯗꯤ ꯃꯌꯥꯝ ꯑꯥꯗ ꯑꯗꯨꯝ ꯆꯥꯔꯨꯕ ꯌꯥꯔꯦꯅ꯫ ꯍꯣꯏ, ꯍꯣꯏ꯫ ꯅꯠꯇ꯭ꯔꯥ? ꯆꯥꯛꯂꯣ? ꯀꯥꯝꯗꯣꯏꯔꯣ ꯃꯥꯒꯤꯗꯨꯒ ꯀꯨꯀꯔꯗ? ꯆꯥ ꯂꯣꯏꯔꯦ꯫ ꯁꯤꯅ ꯃꯤ ꯑꯃꯇꯪꯒꯤ ꯅꯦꯅꯦꯒꯤ ꯆꯤꯅꯤ ꯌꯥꯎꯗꯕ ꯆꯥꯅꯤ꯫ ꯑꯩ ꯀꯥꯎꯊꯣꯛꯈ꯭ꯔꯤꯕꯀꯣ, ꯆꯤꯅꯤ ꯌꯥꯎꯕꯁꯤꯅ ꯆꯤꯅꯤ ꯌꯥꯎꯕ ꯆꯥ꯫ ꯁꯤꯗꯒꯤ ꯂꯧꯊꯣꯛꯀꯦ ꯇꯧꯔꯒ ꯆꯤꯅꯤ ꯍꯥꯞꯆꯤꯟꯒꯦ, ꯑꯗꯨꯒ ꯑꯃꯨꯛ ꯀꯣꯟꯅ ꯂꯣꯟꯕꯅꯤ꯫ ꯑꯗꯨꯒ ꯉꯔꯥꯡ ꯄꯥꯔꯇꯤꯒꯤ ꯑꯁ ꯆꯥꯛ ꯍꯦꯟꯖꯥꯡ ꯐꯖꯅ ꯃꯊꯛꯇ ꯂꯦꯝꯃꯦ꯫ ꯑꯗꯨꯅ ꯁꯨꯝ ꯑꯌꯨꯛꯀꯤ ꯆꯔꯥ ꯋꯥꯟꯅꯅꯕꯒꯤꯁꯨ ꯆꯥꯛꯁꯦ ꯈꯤꯇꯪ ꯅꯦꯅꯦꯅ ꯃꯊꯛꯇ ꯁꯥꯍꯜꯂꯒ ꯆꯥꯅꯅꯕ ꯍꯥꯏꯅꯅꯦ꯫ ꯁꯤꯒꯤꯁꯦ ꯀꯩꯅꯣ ꯃꯆꯥꯁꯦ ꯅꯨꯡꯉꯥꯏꯈ꯭ꯔꯖꯥꯠꯅꯤ, ꯁꯤꯂꯤꯟꯗꯔ ꯃꯊꯛꯁꯤꯗ ꯆꯨꯂꯥꯁꯨ ꯌꯥꯎꯕꯁꯦ꯫ ꯑꯩ ꯃꯥꯃꯣꯗ ꯆꯥ ꯄꯤꯔꯝꯃꯦ, ꯑꯗꯨꯒ ꯃꯊꯛꯇ ꯀꯥꯈ꯭ꯔꯒꯦ꯫ ꯄꯥꯔꯇꯤ ꯃꯊꯛꯇ ꯇꯧꯕ ꯃꯐꯝꯗꯨꯗ ꯑꯗꯨꯝ ꯁꯥꯍꯜꯂꯨꯔꯅꯤ, ꯃꯈꯥꯗꯒ ꯄꯨꯊꯣꯛ ꯄꯨꯁꯤꯟ ꯇꯧꯔꯔꯣꯏ꯫ ꯄꯥꯂꯤꯅ ꯄꯥꯏ ꯖꯥꯡꯕ ꯃꯥꯜꯂꯦ ꯅꯦꯅꯦ ꯉꯥꯏ꯫ ꯑꯩꯒꯣ! ꯀꯔꯤ? ꯃꯗꯨ ꯂꯣꯏꯗ꯭ꯔꯤꯉꯩꯗ ꯆꯥꯔꯣ ꯆꯥꯔꯣ꯫ ꯏꯁ, ꯆꯦꯟꯈꯠꯂꯛꯑꯒꯦꯗ꯫ ꯑꯗꯨꯒ, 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 ꯑꯗꯨꯒ꯫ ꯃꯥ, ꯑꯩꯈꯣꯏ ꯖꯨꯂꯤ ꯂꯩꯔꯝꯃꯤꯅꯦ꯫ ꯏꯁ, ꯈꯨꯗꯩꯒ ꯀꯩꯅꯣꯒ ꯁꯦꯠꯄ, ꯂꯦꯒꯤꯁꯀ ꯁꯦꯠꯄ ꯃꯤꯅꯤ꯫ ꯆꯨꯔꯣ, ꯆꯨꯔꯣ, ꯆꯨꯔꯣꯁꯦ, ꯊꯕꯛ ꯄꯞ ꯄꯞ ꯇꯧꯔꯁꯤ꯫ ꯉꯥꯒꯁꯦ ꯃꯌꯥꯝ ꯂꯦꯡꯈ꯭ꯔꯖꯥꯠꯅꯦ, ꯑꯗꯨꯒ ꯚꯤꯗꯤꯑꯣ ꯇꯧꯔꯝꯃꯒ ꯚꯤꯗꯤꯑꯣꯗꯣ ꯌꯥꯎꯔꯝꯗ꯭ꯔꯦ꯫ ꯌꯦꯡꯉꯣ, ꯑꯩꯈꯣꯏ ꯃꯄꯥꯟ ꯇꯧꯕꯁꯤꯗꯤꯕ꯫ ꯑꯗꯨꯒ ꯑꯩꯅ ꯆꯨꯂꯥꯁꯤꯗ ꯃꯩ ꯇꯞꯍꯜꯂꯒ ꯆꯥꯛꯁꯦ ꯑꯁ ꯌꯥꯝ ꯌꯥꯝꯃꯦ, ꯅꯨꯡꯗꯥꯡꯒꯤ ꯆꯥꯛꯅꯤꯅꯀꯣ꯫ ꯍꯥꯏꯗꯤ ꯀ꯭ꯔꯦꯛ ꯀ꯭ꯔꯦꯛ ꯂꯥꯎꯋꯦ, ꯂꯪꯁꯤꯜꯂꯛꯄꯁꯨ ꯄꯥꯝꯃꯨꯕ, ꯃꯤ ꯌꯥꯝꯕꯅꯤꯅ ꯑꯗꯨꯝ ꯏꯁꯤꯡ ꯈꯤꯇꯪ ꯁꯨꯃꯥꯏꯅ ꯆꯥꯏꯁꯤꯜꯂꯒ ꯁꯥꯍꯜꯂꯒ, ꯍꯥꯏꯗꯤ ꯁꯨꯝ ꯃꯩ ꯇꯞꯍꯜꯂꯗꯤ ꯁꯨꯝ ꯁꯥꯔꯗꯤ ꯑꯗꯨꯝ ꯆꯥ ꯌꯥꯔꯦꯅꯀꯣ, ꯍꯩꯖꯥꯡꯒ ꯇꯧꯔꯒ ꯁꯨꯃꯥꯏꯅ ꯆꯥꯛ ꯑꯃꯗꯤ ꯑꯩꯅ ꯁꯥꯍꯜꯂꯦ ꯁꯨꯃꯥꯏꯅ ꯇꯧꯅ꯫ ꯆꯥꯔꯕꯅꯤꯅꯅꯦ, ꯑꯗꯨꯅ ꯆꯥꯛꯀꯗꯣ꯫ ꯉꯔꯥꯡ ꯄꯨꯁꯀꯥ ꯆꯥꯅꯤꯡꯗ ꯆꯥꯅꯤꯡꯗꯅ ꯑꯗꯨꯝ ꯈꯔ ꯆꯥꯈꯤꯕ꯭ꯔꯥ ꯈꯪꯗꯦ, ꯑꯩꯁꯦ ꯄꯨꯛꯁꯨ ꯅꯨꯡꯉꯥꯏꯇ꯭ꯔꯦ꯫ ꯑꯗꯨ ꯑꯩꯕꯨꯗꯤ ꯑꯌꯨꯛꯇ ꯆꯥꯛ ꯆꯥꯗꯕꯅꯤꯅ ꯆꯥꯛꯇꯤ ꯆꯥꯔꯣꯏ, ꯆꯥ ꯊꯛꯎꯔꯅꯤ, ꯃꯈꯥ ꯀꯨꯝꯊꯔꯒ ꯊꯝꯃꯝꯃꯒꯦ ꯁꯨꯃꯥꯏꯅ ꯌꯥꯏꯔꯒ ꯑꯗꯨꯝ ꯍꯣꯔꯦꯟ ꯀꯣꯠ ꯀꯣꯠꯅ ꯆꯥꯕ ꯌꯥꯔꯅꯤ꯫ ꯁꯨꯃꯥꯏꯅ ꯊꯝꯃꯝꯃꯒꯦ, ꯖꯨꯂꯤ ꯊꯝꯃꯝꯒꯦ, ꯑꯗꯨꯒ ꯑꯩ ꯆꯥ ꯊꯛꯎꯔꯒꯦ꯫ ꯑꯗꯨꯒ ꯁꯤꯅ ꯅꯦꯅꯦꯅ ꯄꯥꯔꯇꯤꯗ ꯁꯥꯔꯤ ꯑꯃ ꯇꯥꯏ ꯍꯥꯏꯅꯀꯣ, ꯃꯣꯏ ꯊꯕꯛ ꯁꯨꯕꯤ ꯅꯨꯄꯤꯁꯤꯗ ꯄꯤꯕꯤꯒꯦ ꯍꯥꯏꯅ꯫ ꯅꯦꯅꯦ꯫ ꯄꯨꯡ 10 ꯑꯗꯨꯋꯥꯏꯗ ꯑꯃꯨꯛꯀ ꯑꯃꯨꯛ ꯆꯠꯂꯝꯗꯥꯏꯗ ꯑꯃꯨꯛꯀ ꯍꯜꯂ ꯆꯠꯀꯗꯕꯅꯦ꯫ ꯌꯥꯅꯤ ꯍꯜꯂꯅꯤ ꯍꯥꯏ꯫ ꯏꯀꯥꯏꯁꯦ ꯌꯦꯡꯉꯨꯅꯦ, ꯅꯨꯄꯤꯁꯦ ꯂꯧꯕ ꯏꯀꯥꯏꯅꯤꯅꯦꯅ ꯂꯧ ꯂꯧ ꯍꯥꯏꯅ ꯍꯥꯏꯁꯨ ꯏꯀꯥꯏꯅ ꯇꯧꯏ ꯌꯦꯡꯉꯨ꯫ ꯃꯧ ꯑꯅꯧꯕꯤꯒ ꯃꯧ ꯌꯥꯏꯃꯒ ꯙꯨꯞ ꯊꯥꯔꯤ ꯑꯌꯨꯛꯀꯤ꯫ ꯀꯩꯗꯧꯔꯦ? ꯑꯩꯗꯤ ꯀꯞꯄꯤꯔꯦ꯫ ꯑꯩꯈꯣꯏ ꯆꯥꯕ ꯊꯛꯄ ꯂꯣꯏꯔꯕꯅꯤꯅ ꯂꯣꯏꯁꯤꯟꯕꯁꯨ ꯂꯣꯏꯔꯦ꯫ ꯑꯗꯨ ꯃꯥꯃꯣꯒ ꯐꯣꯇꯣ ꯅꯝꯃꯝꯃꯤꯅꯦ ꯑꯉꯥꯡ ꯑꯅꯤꯒ ꯇꯧꯅ꯫ ꯑꯗꯨꯒ ꯑꯩꯁꯨ ꯂꯣꯏꯅ ꯂꯣꯏꯁꯤꯟꯕ ꯂꯣꯏꯔꯦ꯫ ꯑꯗꯨꯒ ꯅꯦꯅꯦꯅ ꯃꯌꯥꯝ ꯄꯨꯝꯅꯃꯛ ꯃꯥꯡꯒꯣꯟꯗ ꯐꯝꯃꯨꯔꯣ ꯍꯥꯏꯅ ꯑꯩꯈꯣꯏꯁꯦ ꯃꯥꯡꯒꯣꯟꯗ ꯑꯃꯨꯛ ꯂꯥꯛꯏꯅꯤ꯫ ꯑꯩꯈꯣꯏꯁꯨ ꯆꯠꯂꯅꯤ, ꯑꯗꯨꯒ ꯑꯩꯈꯣꯏ ꯏꯅꯦꯝꯇꯣꯟ ꯑꯃꯁꯨ ꯌꯥꯎꯔꯦꯕ꯫ ꯏꯅꯦꯝꯇꯣꯟꯁꯨ ꯆꯠꯂꯒꯦ ꯍꯥꯏꯅ꯫ ꯏꯅꯦꯝꯇꯣꯟꯁꯨ ꯏꯀꯨꯇꯣꯟꯁꯨ ꯑꯩꯈꯣꯏ ꯄꯨꯟꯅ ꯑꯗꯨꯝ ꯊꯣꯛꯈ꯭ꯔꯅꯤ꯫ ꯍꯥꯏ ꯍꯥꯏꯅ ꯑꯗꯨꯝ ꯄꯨꯡ 9:30, 10 ꯇꯥꯔꯦ ꯍꯧꯖꯤꯛ꯫ ꯊꯥꯜꯂꯣ, ꯊꯃꯣꯏꯗ ꯊꯥꯜꯂꯣ꯫ ꯊꯃꯣꯏꯗ ꯊꯥꯜꯂꯣ꯫ ꯀꯅꯥ? ꯍꯣꯏ, ꯍꯣꯏ꯫ ꯑꯩ ꯅꯨꯄꯥꯅ ꯐꯝꯅꯕ꯭ꯔꯅꯦ? ꯀꯨꯆꯤ꯫ ꯀꯨꯆꯤ ꯀꯣꯡꯆꯤ ꯐꯝꯃꯨ꯫ ꯑꯩꯗꯤꯅꯦ ꯂꯨꯍꯣꯡꯕ ꯂꯥꯛꯄ ꯇꯜꯂꯤꯅꯦ꯫ ꯆꯥꯎꯕꯤ, ꯆꯥꯎꯕꯤ꯫ ꯗꯈꯤꯅꯥ ꯍꯥꯞꯇꯕ꯫ ꯑꯁ, ꯆꯥꯟꯗꯤꯅꯦ ꯄꯨꯔꯛꯑꯣ, ꯆꯥꯟꯗꯤ ꯂꯨꯄꯥ ꯑꯃꯅꯦ ꯄꯨꯔꯛꯑꯣ, ꯗꯈꯤꯅꯥꯗꯣ꯫ 2000 ꯆꯠꯄꯤꯗꯣ ꯑꯣꯏꯅ ꯍꯥꯞꯄꯨ꯫ ꯕꯣꯠ ꯆꯥꯎ ꯄꯤꯔꯝꯒꯦ, 2000 ꯆꯠꯄꯤꯗꯣ꯫ ꯍꯣꯏ, ꯑꯆꯥꯔ ꯌꯥꯎꯕ 5000 ꯆꯠꯄꯤ ꯄꯨꯔꯛꯎꯅꯦ, ꯑꯆꯥꯔ ꯌꯥꯎꯕꯗꯣ꯫ ꯑꯩ ꯃꯣꯕꯥꯏꯜ ꯂꯧꯕ ꯊꯥꯈꯤ꯫ ꯅꯥꯎꯕꯤ! ꯑꯩ ꯐꯣꯟ ꯃꯊꯛꯇ ꯀꯩꯅꯣ ꯇꯧꯔꯣ꯫ ꯐꯤꯗꯣ ꯃꯊꯛꯇ ꯊꯥꯡꯖꯜꯂꯣ, ꯐꯤꯗꯣ ꯃꯊꯛꯇ꯫ ꯁꯨꯛ, ꯏꯆꯥ ꯁꯨꯛ ꯀꯩꯅꯣ ꯇꯧꯔꯤꯁꯤ ꯃꯣꯏꯅ ꯑꯣꯟꯊꯣꯛꯄ ꯃꯤ ꯅꯨꯡꯉꯥꯏ꯫ ꯁꯦ, ꯁꯦ, ꯁꯦ꯫ ꯑꯩꯒꯤ ꯕꯣꯔ ꯍꯥꯏꯕꯨ ꯅꯨꯡꯉꯥꯏ ꯌꯥꯏꯐꯅ ꯇꯦꯛꯇ ꯀꯥꯏꯗꯅꯀꯣ꯫ ꯃꯌꯥꯝꯁꯦ ꯂꯤꯡꯖꯦꯜ ꯑꯃꯠꯇ ꯑꯣꯏꯅ ꯅꯨꯡꯉꯥꯏꯅ ꯂꯩꯌꯨ꯫ ꯂꯤꯡꯖꯦꯜ ꯑꯃꯠꯇ ꯑꯣꯏꯅ꯫ ꯀꯩꯅꯣꯝꯃ ꯀꯔꯤ? ꯂꯤꯡꯖꯦꯜ ꯑꯃꯠꯇꯁꯦ ꯑꯍꯜ ꯂꯣꯏ ꯌꯥꯎꯔꯕꯅꯦ꯫ ꯃꯣꯏꯅ ꯂꯤꯡꯖꯦꯜ ꯑꯃꯠꯇꯅ ꯁꯦꯕꯥ ꯇꯧꯔꯛꯄꯁꯤꯅꯦ ꯅꯣꯏ ꯈꯣꯏꯔꯝꯃꯣ, ꯈꯣꯏꯔꯝꯃꯣ, ꯈꯣꯏꯔꯝꯃꯣ꯫ ꯈꯣꯏꯔꯝꯃꯣ, ꯈꯣꯏꯔꯝꯃꯣ꯫ ꯏꯅꯝ ꯁꯤꯁꯨ ꯍꯥꯟꯅ ꯈꯣꯏꯔꯝꯃꯣ꯫ ꯁꯅꯥ, ꯃꯥꯁꯨ ꯁꯅꯥꯅꯤꯗꯨ ꯃꯀꯣꯛꯇꯩꯗꯣ꯫ ꯏꯅꯝ ꯁꯤ ꯕꯣꯔ ꯄꯤꯌꯨ꯫ ꯂꯥꯎꯅ ꯄꯤꯌꯨꯅ꯫ ꯌꯥꯔꯦ, ꯌꯥꯔꯦ, ꯑꯇꯩꯗꯤ ꯂꯣꯏ, ꯑꯇꯩꯗꯤ ꯂꯣꯏ ꯂꯣꯏꯔꯦ꯫ ꯃꯥ ꯇꯧꯔꯤ ꯁꯅꯥ꯫ ꯌꯥꯔꯦ, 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 ꯌꯥꯔꯦ꯫ ꯅꯠꯇꯅ ꯉꯥꯏꯍꯥꯛ ꯂꯩꯇꯅ ꯈꯣꯏꯔꯝꯃꯜꯂꯤ ꯁꯤ꯫ ꯌꯥꯔꯦ, ꯌꯥꯔꯦ, ꯍꯧꯖꯤꯛ꯫ ꯑꯩꯒꯤꯗꯤ ꯑꯇꯩ ꯀꯔꯤꯝ ꯄꯤꯅꯤꯡꯉꯥꯏ ꯂꯩꯇꯦ, ꯑꯩ ꯍꯥꯏꯁꯤꯅꯤ꯫ ꯃꯣꯏ ꯂꯤꯡꯖꯦꯜ ꯑꯃꯠꯇ ꯑꯣꯏꯅ ꯅꯨꯡꯉꯥꯏꯅ ꯌꯥꯏꯐꯅ ꯄꯥꯜꯂꯨ꯫ ꯗꯣꯈꯤꯅꯥ꯫ ꯂꯨꯝꯅꯔꯦꯅꯦ꯫ ꯆꯠꯂꯣ, ꯖꯨꯂꯤ, ꯆꯠꯂꯣ, ꯃꯥꯡꯗ꯫ ꯑꯦ, ꯃꯆꯤꯟ ꯃꯅꯥꯎꯗ ꯍꯤꯒꯅꯤ ꯀꯩꯅꯣ ꯌꯥ꯫ ꯑꯣ, ꯏꯀꯥꯏꯅꯨ꯫ ꯅꯣꯏ ꯑꯍꯨꯝꯁꯦ ꯁꯣꯝꯗ, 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 ꯁꯣꯝꯗ ꯌꯦꯡꯒꯦ꯫ ꯕꯤꯗꯨꯗ ꯄꯨꯟꯅ꯫ ꯏꯀꯥꯏꯔꯦ? ꯄꯣꯠꯁꯦ ꯑꯗꯨꯝ ꯄꯪꯄꯤꯗ ꯄꯤ, ꯄꯪꯄꯤꯗ ꯄꯤ, ꯈꯨꯌꯥꯝ ꯑꯃ ꯃꯣꯏ ꯌꯥꯝꯃꯤ ꯇꯧꯔꯤꯁꯦ꯫ ꯂꯣꯏꯔꯕꯅꯤꯅ ꯑꯩꯈꯣꯏꯁꯨ ꯑꯃꯨꯛ ꯊꯣꯛꯂꯛꯑꯦ꯫ ꯃꯌꯥꯝ ꯆꯪꯅ ꯊꯤꯟꯕꯤꯔꯦ꯫ ꯄꯨꯡ 10 ꯇꯥꯁꯟꯈ꯭ꯔꯦ꯫ ꯑꯗꯨꯝ ꯑꯩꯈꯣꯏ ꯌꯨꯝ ꯌꯧꯕꯗꯕꯨꯗꯤ ꯑꯗꯨꯝ ꯄꯨꯡꯈꯥꯏ ꯑꯃꯇꯅꯤꯗ ꯆꯪꯗꯣꯏꯗꯣ, ꯅꯛꯅꯩꯌꯦꯕꯀꯣ ꯅꯦꯅꯦ ꯍꯣꯏꯒ ꯑꯩꯈꯣꯏ ꯌꯨꯝꯒ꯫ ꯁꯅꯥꯅꯨ, ꯑꯩ ꯄꯨꯒꯦ꯫ ꯁꯅꯥꯅꯨ꯫ ꯃꯥꯃꯣ, ꯕꯥꯏ꯫ ꯃꯥꯃꯣꯏ ꯍꯌꯦꯡ ꯗꯥꯟꯁꯇꯣ ꯚꯤꯗꯤꯑꯣ ꯂꯥꯛꯇꯣꯏꯁꯦ꯫ ꯚꯤꯗꯤꯑꯣ ꯗꯥꯟꯁ ꯇꯧꯈꯤꯕ ꯃꯌꯥꯝꯗꯣ ꯄꯩꯁꯥ ꯊꯥꯕꯒꯗꯣ꯫ ꯃꯥꯃꯣꯒꯤ ꯂꯧꯍꯧꯕ꯭ꯔꯣ? ꯂꯧꯍꯧꯔꯤ꯫ ꯃꯊꯛꯇ ꯊꯥꯎ, ꯃꯊꯛꯇ ꯊꯥꯎ꯫ ꯃꯊꯛꯇ ꯊꯥꯔꯛꯇꯣꯏꯅꯤ꯫ ꯌꯨꯇꯨꯕꯇ ꯊꯥꯎ꯫ ꯅꯦꯅꯦ ꯃꯊꯨꯟ ꯃꯥ ꯊꯥꯕꯜ ꯆꯣꯡꯕ ꯂꯧꯍꯧꯏ, ꯂꯧꯍꯧꯏ꯫ ꯂꯥꯁꯇ ꯆꯩꯁꯨ ꯄꯥꯏꯅꯍꯅꯨ, ꯃꯣꯏꯗ ꯂꯣꯏꯁꯤꯜꯂꯨ ꯍꯥꯏꯕꯗꯣ꯫ ꯑꯗꯨ ꯌꯥꯎꯔꯝꯗꯦ꯫ ꯃꯗꯨ ꯌꯥꯎꯍꯧꯗ꯭ꯔꯕ, ꯃꯗꯨ ꯑꯩꯅꯦ꯫ ꯌꯥꯝ ꯐꯖꯔꯤꯗꯣ꯫ ꯍꯧꯖꯤꯛ ꯑꯩꯈꯣꯏꯁꯨ ꯍꯟꯅꯕ ꯇꯧꯔꯒꯦ꯫ ꯒꯥꯔꯤ ꯂꯥꯛꯑꯦ, ꯏꯅꯦꯝꯕꯣꯛꯅ ꯊꯥꯔꯛꯏꯅꯦ ꯒꯥꯔꯤꯁꯦ꯫ ꯏꯅꯦꯝꯕꯣꯛꯁꯨ ꯁ꯭ꯋꯥꯏꯗ ꯂꯩꯌꯦꯕꯀꯣ꯫ ꯏꯅꯦꯝꯕꯣꯛꯇꯤ ꯆꯠꯇꯔꯦ꯫ ꯉꯔꯥꯡꯁꯦ ꯏꯀꯨꯕꯣꯛ, ꯅꯍꯥꯟꯅ ꯏꯀꯨꯕꯣꯛꯁꯦ ꯃꯁꯥ ꯉꯝꯗꯦ ꯍꯥꯏꯕꯗꯣ, ꯉꯔꯥꯡꯁꯦ ꯑꯩ ꯏꯆꯟꯅꯨꯄꯤꯅ ꯁꯤꯜꯆꯔꯗ ꯊꯤꯜꯂꯛꯑꯝꯃꯦ꯫ ꯑꯗꯨꯒ ꯑꯩꯈꯣꯏ ꯃꯄꯥꯇꯧꯅ ꯍꯪꯅꯔꯦ, ꯗꯥꯛꯇꯔꯗ ꯌꯦꯡꯍꯟꯕꯗ ꯃꯥꯏꯟ ꯁ꯭ꯇ꯭ꯔꯣꯛꯅꯦꯅ ꯍꯥꯏꯔꯛꯑꯦꯕꯀꯣ꯫ ꯑꯗꯨꯅ ꯏꯅꯦꯝꯕꯣꯛꯀꯤ ꯃꯅꯥꯛꯇ ꯂꯩꯔꯦ ꯏꯀꯨꯕꯣꯛꯁꯨ꯫ ꯑꯗꯣ ꯑꯩꯈꯣꯏꯁꯨ ꯆꯠꯅꯕ ꯇꯧꯔꯒꯦ꯫ ꯏꯅꯦꯝꯕꯣꯛꯇꯤ ꯌꯥꯎꯗ꯭ꯔꯦ꯫ ꯏꯅꯦꯝꯕꯣꯛꯅ ꯒꯥꯔꯤ ꯊꯥꯔꯛꯑꯁꯨ ꯑꯩꯅ ꯌꯨꯝꯗ, ꯍꯥꯏꯗꯤ ꯄꯨꯟꯅ ꯑꯃꯨꯛ ꯆꯥꯛ ꯆꯥꯃꯤꯟꯅꯅꯕ ꯈꯟꯕꯁꯦ ꯌꯥꯗ꯭ꯔꯦ꯫ ꯑꯗꯨꯒ ꯍꯣꯔꯦꯟ ꯑꯩ ꯌꯨꯝ ꯌꯧꯔꯒ ꯑꯃꯨꯛ ꯉꯥꯏꯍꯥꯛꯇꯪ ꯏꯀꯨꯕꯣꯛ ꯎꯅꯕ ꯑꯃꯨꯛ ꯂꯥꯛꯀꯅꯤ꯫ ꯂꯝꯕꯤꯗ ꯉꯥ ꯃꯌꯥꯝ ꯌꯣꯜꯂꯝꯃꯦ꯫ ꯁꯔꯦꯡ ꯃꯀꯣꯛ, ꯏꯀꯨꯕꯣꯛꯁꯦ ꯅꯍꯥꯟ ꯁꯔꯦꯡ ꯆꯥꯅꯤꯡꯉꯦ ꯍꯥꯏꯕꯅꯦꯕꯀꯣ꯫ ꯁꯔꯦꯡꯗꯤ ꯑꯩꯈꯣꯏꯗꯤ ꯃꯀꯣꯛꯅ ꯄꯥꯝꯕ ꯍꯦꯟꯕꯅꯤꯅ ꯁꯔꯦꯡ ꯃꯀꯣꯛꯁꯦ ꯌꯦꯡꯉꯤꯅꯦ꯫ ꯑꯩꯈꯣꯏ ꯃꯥꯅ ꯃꯥ ꯕꯖꯥꯔ ꯂꯥꯛꯀꯦ ꯇꯧꯔꯤꯅꯦꯅ ꯍꯥꯏꯔꯦ꯫ ꯑꯩꯅ "ꯂꯥꯛꯑꯅꯨ, ꯑꯩ ꯑꯗꯨꯝ ꯂꯩꯔꯛꯑꯒꯦꯅ" ꯁꯔꯦꯡ ꯃꯀꯣꯛꯁꯦ ꯂꯧꯔꯦ꯫ ꯈꯨꯆꯥꯎ ꯑꯃꯅꯤ ꯁꯔꯦꯡ ꯃꯀꯣꯛꯁꯦ, ꯀꯦꯖꯤꯗ ꯂꯨꯄꯥ 600 ꯍꯥꯏꯕꯀꯣ꯫ ꯆꯥꯎꯔꯦ ꯁꯤꯗꯤ꯫ কত কিলো হইব? ꯐꯖꯅ ꯍꯥꯎꯔꯅꯤ ꯁꯔꯦꯡꯒꯤ ꯃꯀꯣꯛꯁꯦ, ꯀꯦꯖꯤ 3 ꯍꯥꯏꯁꯤꯅꯤ꯫ ꯑꯗꯨꯕꯨ ꯑꯩꯅ ꯌꯥꯝꯃꯟꯈꯔꯦ, ꯀꯦꯖꯤ 3 ꯑꯣꯏꯗꯤ ꯀꯦꯖꯤ 2 ꯈꯛꯇꯪ ꯄꯤꯔꯣ ꯍꯥꯏꯅ ꯑꯃꯨꯛ ꯑꯣꯟꯗꯤ ꯑꯣꯟꯈ꯭ꯔꯦꯀꯣ꯫ ꯃꯥ ꯀꯌꯥꯃꯨꯛ ꯌꯥꯝꯒꯦꯕ, ꯃꯣꯏꯗꯤ "ꯂꯧꯁꯤꯜꯂꯣ, ꯂꯧꯁꯤꯜꯂꯣ" ꯍꯥꯏꯔꯤꯅꯤ꯫ ꯑꯩꯅ ꯀꯦꯖꯤ 3ꯗꯤ ꯌꯥꯝꯃꯟꯈꯔꯦ, ꯀꯦꯖꯤ 2 ꯈꯛꯇꯪ ꯂꯧꯒꯦ ꯍꯥꯏꯅ ꯀꯦꯖꯤ 2 ꯂꯧꯔꯒ ꯑꯃꯨꯛ ꯌꯨꯝꯗ ꯂꯥꯛꯑꯦ꯫ ꯍꯥꯏꯖꯜꯂꯣꯏ, ꯃꯄꯥꯟꯗꯅꯤ꯫ ꯏꯁ, ꯖꯨꯂꯤ ꯌꯦꯡꯉꯨꯅꯦ꯫ ꯌꯨꯝ ꯌꯧꯔꯝꯗꯥꯏꯗ ꯕꯦꯒ ꯑꯅꯤꯒ ꯄꯥꯏꯔ ꯆꯪꯉꯤꯁꯦ ꯌꯦꯡꯉꯨꯅꯦ꯫ ꯁꯤꯡꯉꯤꯕ꯫ ꯂꯣꯏꯔꯕꯣ? ꯂꯣꯏꯔꯦ꯫ ꯕꯣꯕꯣꯏ, ꯕꯣꯕꯣꯏ, ꯅꯪ ꯅꯍꯥꯟ ꯄꯄꯥꯅ ꯉꯥꯡꯕꯗꯣ ꯁꯥꯎꯕ꯭ꯔꯥꯅꯦ? ꯕꯕꯥꯔꯣ? ꯏꯅꯥꯎꯄꯤꯁꯦ ꯑꯃ ꯋꯥ ꯉꯥꯡꯉꯩꯅꯦ ꯌꯦꯡꯉꯨ, ꯑꯩꯅ ꯀꯦꯃꯦꯔꯥ ꯂꯩꯁꯟꯕꯒ ꯂꯩꯊꯣꯛꯈ꯭ꯔꯦ ꯌꯦꯡꯉꯨ, ꯏꯀꯥꯏꯔꯤꯕ꯫ ꯏꯁ, ꯏꯁ꯫ ꯃꯥꯏ ꯅꯛꯄꯅꯤꯅ ꯍꯥꯟꯅ ꯌꯧ ꯂꯩꯔꯝꯃꯦ꯫ ꯑꯗꯨꯒ ꯉꯥꯅ ꯁꯦ ꯂꯩꯔꯦ꯫ ꯀꯩꯅꯣ, ꯉꯥꯁꯦ ꯚꯤꯗꯤꯑꯣꯗ ꯌꯥꯝ ꯂꯤꯛꯄ ꯑꯗꯨꯃꯥꯏꯅ ꯇꯧꯔꯦ꯫ ꯁꯦ ꯐꯖꯅ ꯊꯣꯡꯉꯒꯦ꯫ ꯄꯔꯨ! ꯂꯣꯏꯔꯦꯅ ꯄꯔꯨ꯫ ꯃꯃꯥꯏ ꯗꯨꯀꯥꯟꯁꯤꯗ ꯐꯝꯃꯒ ꯃꯥꯅ ꯉꯁꯥꯏꯗꯒꯤ ꯆꯥꯔꯛꯏꯁꯦ ꯃꯁꯤꯡ ꯂꯩꯔꯝꯃꯔꯣꯏ꯫ ꯑꯩꯅ ꯉꯥꯡꯕꯒꯤꯀꯣ ꯇꯞ ꯇꯞ ꯇꯠꯁꯟꯅꯩꯅꯦ꯫ ꯄꯦꯀꯦꯠ ꯑꯍꯨꯝ ꯃꯔꯤ ꯁꯨꯈ꯭ꯔꯦ ꯂꯦꯁ ꯀꯨꯔꯀꯨꯔꯤ ꯆꯥꯊꯣꯛꯄ꯫ माँ, पूरा खा लूंगा, दुकान आए। ꯍꯧꯖꯤꯛꯁꯦ ꯊꯥꯡꯖꯤꯡ ꯃꯇꯝꯗꯤ ꯅꯠꯇ ꯃꯥꯜꯂꯦꯀꯣ, ꯅꯠꯇ꯭ꯔꯗꯤ ꯃꯃꯥꯡꯒꯤ ꯑꯅꯨꯋꯥꯁꯤꯗ ꯊꯥꯡꯖꯤꯡ ꯃꯌꯥꯝ ꯄꯥꯟꯕꯅꯤ꯫ ꯍꯧꯖꯤꯛꯇꯤ ꯐꯨꯝꯅꯗ ꯉꯥꯏꯔꯦ, ꯐꯨꯝꯗꯣ꯫ ꯂꯣꯏꯔꯕꯣ ꯆꯥ? ꯊꯛꯑꯁꯤ꯫ ꯗꯨꯀꯥꯟꯗ ꯑꯩꯈꯣꯏ ꯄꯨꯝꯅꯃꯛ ꯂꯣꯏ ꯂꯩꯌꯦ, ꯌꯦꯡꯉꯨ꯫ ꯑꯩꯈꯣꯏ ꯃꯥꯅ ꯄꯥꯔꯇꯤ ꯄꯨꯡ 1ꯒ ꯃꯤꯅꯤꯠ 1ꯃꯨꯛ ꯇꯥꯔꯦꯗ ꯂꯣꯏꯁꯤꯜꯂꯛꯄ꯫ ꯊꯛꯅꯔꯁꯤ ꯂꯥꯛꯑꯣ, ꯆꯥ ꯊꯛꯅꯔꯁꯤ ꯂꯥꯛꯑꯣ꯫ ꯗꯨꯀꯥꯟꯗꯩ ꯀꯣꯊꯣꯛ ꯀꯣꯊꯣꯛ ꯆꯥꯊꯣꯛꯑꯁꯤ꯫ ꯑꯩꯈꯣꯏ ꯃꯥꯏ ꯗꯨꯀꯥꯟ ꯉꯁꯤ ꯂꯣꯏꯁꯤꯜꯂꯝꯃꯁꯤ꯫ ꯑꯩꯅ ꯈꯔ ꯅꯣꯛꯄꯗꯨꯗ ꯑꯃꯨꯛ ꯑꯃꯨꯛ ꯇꯧꯁꯟꯅꯩꯁꯦ ꯌꯦꯡꯉꯨ, ꯑꯩꯈꯣꯏ ꯄꯔꯨ ꯑꯃꯨꯛ ꯂꯧꯊꯣꯛꯑ ꯆꯥꯊꯣꯛꯇꯣꯏ ꯇꯧꯔꯤꯕ ꯌꯦꯡꯉꯨ꯫ ꯑꯩꯅ ꯆꯥꯅꯨ ꯍꯥꯏꯅ ꯉꯥꯡꯉꯨꯕꯗꯒꯤ ꯆꯥꯗ꯭ꯔꯦ, ꯑꯗꯨꯒ ꯑꯃꯨꯛ ꯆꯥꯈ꯭ꯔꯦ꯫ ꯑꯗꯨꯒ ꯑꯩꯈꯣꯏꯅ ꯆꯥ ꯊꯛ ꯂꯣꯏꯔꯦ꯫ ꯃꯥꯗꯤ ꯑꯥꯗꯒꯤ ꯅꯦꯅꯦ ꯍꯣꯏꯗꯒꯤ ꯆꯥꯛ ꯆꯥꯔ ꯂꯥꯛꯑꯃꯤꯅ ꯆꯥꯒ ꯊꯛꯇꯦ, ꯃꯥꯗꯤ ꯆꯥꯁꯨ ꯊꯛꯁꯨ ꯊꯛꯇꯦꯕꯀꯣ꯫ ꯑꯗꯣ ꯑꯩꯅ ꯏꯄꯥꯒꯤ ꯒꯥꯔꯤ ꯄꯨꯔꯒ ꯑꯩꯈꯣꯏꯅ ꯑꯃꯨꯛ, ꯑꯩꯈꯣꯏ ꯃꯥꯅ ꯑꯃꯨꯛ ꯁꯣꯔꯣꯛ ꯃꯅꯥꯛꯁꯤꯗ ꯍꯦꯛ ꯂꯩꯔꯦ, ꯑꯩꯈꯣꯏꯅ ꯑꯃꯨꯛ ꯈꯔ ꯃꯅꯨꯡ ꯆꯪꯉꯦꯕꯀꯣ, ꯑꯩꯈꯣꯏꯅ ꯂꯝ ꯂꯧꯕꯗꯣ꯫ ꯑꯗꯨꯅ ꯑꯩꯕꯨꯗꯤ ꯆꯠꯇ꯭ꯔꯦ, ꯊꯦꯡꯕꯅ ꯂꯣꯏꯔꯅꯤ, ꯑꯗꯨꯝ ꯄꯨꯡ 12 ꯇꯥꯁꯟꯈꯤꯗꯣꯔꯦ ꯍꯧꯖꯤꯛꯁꯦ꯫ ꯑꯗꯨꯅ ꯃꯥ ꯇꯝꯃ ꯆꯠꯂꯨꯔꯣ, ꯌꯦꯡꯉꯨꯔꯣ ꯍꯥꯏꯕ, ꯑꯩꯈꯣꯏꯒꯤ ꯂꯝꯗꯣ ꯑꯗꯨꯝ ꯀꯩꯅꯣꯒ ꯈꯥꯗ꯭ꯔꯤꯕꯅꯤꯅ ꯃꯅꯨꯡꯗꯅꯤ ꯑꯩꯈꯣꯏꯒꯤ, ꯃꯥ ꯌꯦꯡ ꯆꯪꯈꯔꯦ꯫ ꯑꯩ ꯍꯤꯟꯖꯥꯡ ꯊꯣꯡꯕꯁꯨ ꯂꯣꯏꯔꯦ꯫ ꯏꯪꯊꯝꯊꯥꯒꯤ ꯃꯇꯝꯅꯤꯅ ꯆꯠꯈꯤ ꯃꯇꯝ ꯈꯪꯍꯧꯗꯦ꯫ ꯑꯩꯈꯣꯏ ꯁꯨꯝ ꯅꯣꯛꯄꯒ ꯈꯦꯕꯒ ꯇꯧꯕꯗ ꯑꯩꯅ ꯉꯁꯤꯒꯤ ꯕ꯭ꯂꯣꯛꯁꯦ ꯐꯤꯡꯕ ꯕ꯭ꯂꯣꯛ ꯍꯥꯏꯕ ꯇꯥꯔꯦ꯫ ꯑꯩꯁꯨ ꯐꯤꯡꯉꯦꯕ꯫ ꯍꯣꯔꯦꯟꯗꯤ ꯄꯨꯡ 6:30, 7ꯀꯤ ꯇ꯭ꯔꯦꯟꯅꯤꯅ ꯑꯩꯈꯣꯏꯒꯤ ꯐꯤꯔꯣꯟꯁꯦ ꯏꯅꯥꯎꯅꯨꯄꯤꯒꯤꯁꯨ ꯑꯩꯒꯤꯁꯨ ꯄꯪꯅꯝꯗ ꯅꯝꯁꯤꯜꯂꯦ꯫ ꯑꯗꯨꯅ ꯑꯩꯈꯣꯏ ꯑꯅꯤꯁꯨ ꯈꯟꯗꯣꯛ ꯈꯣꯠꯇꯣꯛꯅꯕ ꯇꯧꯔꯒ ꯑꯃꯨꯛ ꯄꯦꯛ ꯇꯧꯗ ꯌꯥꯔꯣꯏꯕ꯫ ꯏꯅꯦꯝꯕꯣꯛꯅ ꯑꯃꯨꯛ ꯄꯣꯠ ꯃꯌꯥꯝ ꯑꯃꯨꯛ ꯍꯥꯞꯆꯤꯜꯂꯛꯏ꯫ ꯑꯗꯨꯃꯨꯛ ꯃꯐꯝ ꯃꯐꯝ ꯆꯥ ꯆꯥꯅ ꯍꯥꯏꯗꯤ ꯍꯥꯞꯄꯒ ꯐꯖꯅ ꯄꯨꯗꯣꯏꯅꯤꯅꯅꯦ, ꯕꯦꯒꯁꯦ ꯑꯩꯈꯣꯏ ꯏꯅꯥꯎꯅꯨꯄꯤꯒꯤꯁꯨ ꯌꯥꯎꯔꯦꯕ꯫ ꯑꯗꯨꯅ ꯐꯤꯡꯉꯦ ꯏꯁꯥꯁꯦ, ꯀꯩꯅꯣꯝ ꯇꯧꯔꯦ꯫ ꯍꯤꯟꯖꯥꯡꯁꯤꯁꯨ ꯂꯣꯏꯔꯦ, ꯍꯥꯎꯒꯗ꯭ꯔꯥ ꯍꯥꯎꯔꯣꯏꯗ꯭ꯔꯥ ꯈꯪꯗꯦ꯫ ꯐꯤꯡ ꯐꯤꯡꯅ ꯊꯣꯡꯉꯃꯤꯅ ꯍꯥꯎ ꯍꯥꯎꯇꯕ ꯑꯗꯨꯝ ꯆꯥꯕ ꯍꯥꯏꯗꯨꯅꯦ꯫ ꯑꯗꯨꯒ ꯑꯩꯅ ꯍꯧꯖꯤꯛꯇꯤ ꯊꯦꯡꯕꯨꯗꯤ ꯊꯦꯡꯉꯕꯅꯤꯅ ꯏꯀꯨꯕꯣꯛꯇꯤ ꯆꯥꯛ ꯆꯥꯈ꯭ꯔꯦꯅ ꯍꯥꯏꯌꯦꯕꯀꯣ꯫ ꯑꯗꯨꯅ ꯈꯔ ꯈꯥꯏꯗꯣꯛ ꯊꯝꯃꯤꯅꯤ ꯁꯣꯔꯤꯌꯥꯗ, ꯍꯣꯔꯦꯟ ꯏꯀꯨꯕꯣꯛꯀꯤ ꯈꯔ ꯄꯨꯕꯤꯒꯦ, ꯑꯗꯨꯒ ꯈꯔ ꯍꯣꯔꯦꯟ ꯃꯄꯥ ꯑꯃꯨꯛ ꯅꯨꯡꯗꯥꯡ ꯄꯨꯡ 7:30ꯒꯤ ꯇ꯭ꯔꯦꯟꯅꯤꯅ ꯁꯤꯗꯩ ꯑꯗꯨꯝ ꯃꯥꯁꯨ ꯈꯔ ꯆꯥꯔ ꯆꯠꯆꯔꯅꯤ, ꯑꯩ ꯄꯨꯔꯔꯣꯏ ꯆꯥꯛꯀ꯫ ꯑꯗꯨꯅ ꯈꯔ ꯑꯩꯅ ꯁꯣꯔꯤꯌꯥꯁꯤꯗ ꯈꯥꯏꯗꯣꯛꯅ ꯊꯝꯃꯅꯤ꯫ ꯑꯗꯨꯒ ꯃꯣꯏ ꯆꯥꯅꯕ ꯍꯧꯈꯔꯦ꯫ ꯆꯥꯛ ꯆꯥ ꯂꯣꯏꯔꯒ ꯏꯅꯥꯎꯅꯨꯄꯤ ꯂꯨꯈꯥꯛꯀ ꯂꯣꯏ ꯁꯦꯡꯖꯟꯅ ꯂꯣꯏꯈ꯭ꯔꯦ꯫ ꯏꯅꯥꯎꯅꯨꯄꯤ ꯂꯩꯕꯒꯤ ꯅꯨꯡꯉꯥꯏꯕ ꯀꯥꯏꯁꯦ ꯑꯩꯈꯣꯏ ꯀꯩꯝ ꯄꯥꯏꯗ꯭ꯔꯦ꯫ ꯑꯩꯈꯣꯏ ꯃꯄꯥ ꯀ꯭ꯋꯥ ꯆꯥꯔꯤ ꯀꯟꯅ ꯁꯤꯗ꯫ ꯑꯗꯨꯒ ꯁꯤ ꯆꯥꯏꯔꯤ ꯃꯌꯥꯝꯁꯦ ꯌꯦꯡꯉꯨ, ꯈꯨꯠꯆꯥꯏꯁꯦ꯫ ꯑꯁ, ꯁꯤꯁꯦ ꯍꯣꯔꯦꯟ ꯊꯨꯞꯇꯣꯏꯅꯤ, ꯃꯐꯝ ꯃꯔꯥꯡ ꯈꯪꯗꯔꯦꯕ, ꯐꯤꯔꯣꯟꯁꯤꯡꯁꯦ ꯀꯣꯛ ꯉꯥꯎꯔꯦ꯫ ꯑꯗꯨꯒ ꯑꯩꯈꯣꯏ ꯃꯥ ꯀꯟꯅ ꯉꯥꯡꯉꯤꯁꯦ ꯌꯦꯡꯉꯨ, ꯅꯣꯡꯐꯧ ꯌꯨꯝꯗ ꯂꯩꯇꯦ, ꯂꯥꯛꯄ ꯈꯨꯗꯤꯡꯒꯤ ꯑꯍꯤꯡ ꯑꯝꯇꯁꯨ ꯂꯦꯛꯑꯗꯤ ꯐꯩꯗꯅ ꯍꯥꯏꯅ ꯃꯥ ꯁꯣꯜꯂꯤ꯫ ꯑꯗꯩꯗꯤ ꯑꯩꯒꯤ ꯐꯤꯁꯤꯡꯁꯤꯁꯨ ꯃꯥ ꯊꯨꯞꯄꯤꯔꯤ, ꯅꯪꯗꯣꯔꯤꯕ ꯍꯥꯏꯅ ꯉꯥꯡꯉꯤ ꯌꯦꯡꯉꯨ꯫ ꯑꯗꯨꯒ ꯑꯩ ꯚꯤꯗꯤꯑꯣ ꯇꯨꯃꯤꯟꯅ ꯂꯧꯁꯟꯕ꯫ ꯉꯥꯡ ꯉꯥꯡꯅ ꯑꯩꯁꯨ ꯐꯤ ꯍꯣꯡꯗꯣꯛꯑꯦ, ꯑꯗꯨꯒ ꯁꯥꯔꯦꯡ ꯊꯣꯡꯕꯗꯣ ꯈꯔ ꯇꯤꯐꯤꯟꯗ ꯍꯥꯞꯆꯜꯂꯦ, ꯑꯗꯨꯒ ꯏꯀꯨꯕꯣꯛ ꯃꯅꯥꯛꯇ ꯑꯉꯥꯡ ꯑꯅꯤꯒꯗꯤ ꯄꯨꯗꯔꯦ, ꯑꯗꯨꯝ ꯑꯩꯒ ꯃꯄꯥꯒ ꯉꯥꯏꯍꯥꯛ ꯏꯀꯨꯕꯣꯛ ꯌꯦꯡꯉꯝꯁꯦꯅꯅꯦ꯫ ꯍꯣꯔꯦꯟ ꯅꯨꯡꯗꯥꯡꯗꯤ ꯆꯠꯈꯤꯗꯣꯔꯕꯅꯤꯅ ꯏꯄꯥꯒꯤ ꯒꯥꯔꯤ ꯄꯨꯔꯒ ꯆꯠꯂꯤꯅꯦ꯫ ꯉꯔꯥꯡ ꯄꯥꯔꯇꯤ ꯂꯣꯏꯔꯛꯄꯒꯤꯒ ꯑꯗꯨꯒꯩꯗꯤ ꯅꯨꯡꯗꯥꯡ ꯇꯨꯝꯍꯧꯗꯕꯒ ꯑꯁ ꯇꯨꯝꯅꯤꯡꯕꯅꯁꯨ ꯂꯣꯏꯔꯦ ꯃꯌꯥꯝ꯫ ꯆꯥꯛ ꯆꯥꯁꯜ ꯂꯣꯏꯔꯒ ꯊꯦꯡꯉꯦ ꯑꯗꯨꯝ, ꯍꯧꯖꯤꯛꯁꯦ ꯄꯨꯡ 3 ꯇꯥꯔꯦ꯫ ꯑꯗꯣ ꯑꯉꯥꯡ ꯑꯅꯤ ꯊꯝꯃꯝꯃꯒ ꯑꯩꯈꯣꯏꯅꯤꯇ ꯉꯥꯏꯍꯥꯛꯇꯪ ꯆꯠꯂꯛꯄꯅꯤꯗ꯫ ꯑꯗꯨꯒ ꯏꯀꯨꯕꯣꯛꯁꯦ BP ꯍꯥꯏ ꯂꯩꯌꯦꯕꯀꯣ, ꯑꯗꯨꯅ ꯀꯩ ꯑꯍꯥꯎꯕ ꯄꯤꯖꯗꯣꯏꯅꯣ? ꯑꯍꯥꯎꯕꯗꯤ ꯆꯥꯕ ꯌꯥꯗꯦ BP ꯍꯥꯏ ꯑꯣꯏꯔꯗꯤ꯫ ꯑꯗꯨꯅ ꯁꯨꯝ ꯃꯥ ꯔꯁꯒꯨꯂꯥ ꯄꯥꯝꯖꯕꯅꯤꯅ ꯔꯁꯒꯨꯂꯥ ꯈꯔ ꯂꯧꯕꯤꯔꯤꯅꯤ ꯏꯀꯨꯕꯣꯛꯀꯤ꯫ ꯑꯗꯨꯒ ꯏꯀꯨꯕꯣꯛ ꯃꯅꯥꯛ ꯂꯥꯛꯑꯦ꯫ ꯑꯩ ꯚꯤꯗꯤꯑꯣꯒ ꯌꯥꯝꯅ ꯂꯧꯗ꯭ꯔꯦ, ꯁꯨꯝ ꯅꯨꯡꯉꯥꯏꯇꯅꯀꯣ꯫ ꯏꯀꯨꯕꯣꯛꯀꯤ ꯃꯈꯨꯠꯁꯦ ꯑꯗꯨꯝ ꯑꯩꯈꯣꯏꯒꯤ ꯃꯥꯏꯟ ꯁ꯭ꯇ꯭ꯔꯣꯛꯅꯦ ꯍꯥꯏꯕꯅ ꯃꯈꯨꯠꯀ ꯃꯈꯣꯡꯒꯁꯦꯅꯦ, ꯃꯈꯨꯠ ꯑꯣꯏꯒꯤ ꯃꯀꯣꯛꯀ ꯑꯣꯏꯒꯤ ꯃꯈꯣꯡꯒꯁꯦ ꯈꯤꯇꯪ, ꯍꯥꯏꯗꯤ ꯀꯩ ꯍꯥꯏꯅꯤ, ꯄꯥꯡꯒꯟ ꯊꯣꯛꯇꯕ ꯑꯗꯨꯃꯥꯏꯅ ꯇꯧꯔꯦꯕ꯫ ꯄꯪꯊꯕꯗꯣ ꯍꯥꯏꯇꯥꯔꯦ꯫ ꯑꯗꯣ ꯉꯥꯏꯍꯥꯛ ꯎꯅꯔꯒ ꯑꯩꯈꯣꯏꯁꯨ ꯑꯃꯨꯛ ꯂꯥꯛꯑꯦ꯫ ꯑꯩꯒꯤ ꯁꯤꯒꯤ ꯐꯤꯁꯦ ꯏꯅꯥꯎꯅꯨꯄꯤꯅ ꯃꯥ ꯄꯥꯝꯕꯅ ꯂꯣꯏꯔꯦ, ꯃꯥ ꯂꯧꯍꯧꯔꯒꯦ ꯍꯥꯏꯅ ꯄꯤꯊꯣꯛꯑꯝꯃꯒꯦ ꯃꯉꯣꯟꯗ꯫ ꯑꯗꯨꯒ ꯏꯅꯦꯝꯕꯣꯛ ꯕꯦꯒ ꯑꯃꯈꯛꯀ ꯑꯃꯨꯛ ꯄꯣꯠ ꯄꯤꯔꯛꯄ ꯌꯦꯡꯉꯨ꯫ ꯈꯨꯂꯨꯝ ꯑꯃꯅꯤꯅꯦ ꯑꯩꯅ ꯌꯥꯜꯂꯛꯄ꯫ ꯀꯩ ꯀꯩꯅꯣ ꯈꯪꯗꯦ꯫ ꯑꯩꯈꯣꯏ ꯕꯦꯒ ꯈꯨꯖꯥꯝ ꯑꯃꯅꯦꯕ꯫ ꯁꯤꯗ ꯊꯥꯗꯔꯁꯦ ꯑꯩꯈꯣꯏ ꯐꯤꯔꯣꯜ ꯃꯌꯥꯝꯁꯦ꯫ ꯊꯥꯗꯔꯣ꯫ ꯗꯝꯄꯛ꯫ ꯁꯤꯅ ꯑꯃꯨꯛ ꯑꯁ, ꯑꯩꯈꯣꯏꯒꯤ ꯐꯤꯔꯣꯜ ꯃꯌꯥꯝꯁꯤꯗꯤ ꯍꯥꯏꯕ, ꯅꯨꯃꯤꯠ 4-5ꯅꯤꯗ ꯄꯨꯔꯛꯏꯕ ꯃꯌꯥꯝꯁꯨ ꯂꯤꯠꯅꯗꯕꯁꯨ ꯐꯤ ꯃꯌꯥꯝ ꯑꯃ ꯌꯥꯎꯔꯦ꯫ ꯇꯤꯡꯈꯠꯇꯅ ꯄꯨ ꯂꯥꯛꯇꯅ ꯐꯤꯔꯣꯜꯁꯤꯡꯁꯦ ꯍꯧꯖꯤꯛ ꯂꯣꯏꯅ ꯁꯤꯗ ꯆꯈꯥꯏꯔꯒ ꯊꯨꯞꯄꯒꯦ꯫ ꯑꯩꯒꯤꯅ ꯑꯩꯒꯤ, ꯑꯗꯨꯗꯩꯗꯤ ꯀꯩꯅꯣ, ꯏꯅꯥꯎꯅꯨꯄꯤꯅ ꯏꯅꯥꯎꯅꯨꯄꯤꯒꯤ ꯃꯥꯒꯤ ꯄꯤꯔꯝꯃꯅꯤ꯫ ꯑꯁ, ꯃꯥ ꯏꯟꯖꯟꯅꯒ ꯌꯦꯡꯈ꯭ꯔꯦ ꯌꯦꯡꯉꯨ꯫ ꯑꯍꯩꯕꯤ ꯑꯃ ꯇꯥꯛꯄꯤꯔꯤꯅꯦ꯫ ꯐꯣꯇꯣ ꯅꯝꯕꯤꯔꯨꯔꯣ ꯃꯄꯥꯟꯗ꯫ ꯑꯩꯈꯣꯏ ꯄꯔꯨꯒꯤ ꯐꯨꯔꯤꯠ ꯈꯔ ꯈꯔ ꯃꯆꯥ ꯃꯆꯥꯁꯦ ꯁꯨꯝ ꯏꯅꯥꯎꯅꯨꯄꯤꯒꯤ ꯃꯆꯥꯅꯤꯄꯥꯅꯤ꯫ ꯀꯣꯠꯇꯣ ꯉꯔꯥꯡ ꯄꯥꯔꯇꯤꯗ ꯂꯤꯠꯂꯝꯃꯦ, ꯑꯗꯨ ꯄꯔꯨꯗ ꯆꯥꯗꯕꯅꯤꯅ ꯃꯉꯣꯟꯗ ꯄꯤꯊꯣꯛꯑꯝꯃꯅꯤ꯫ ꯑꯁ, ꯈꯨꯖꯥꯝꯁꯦ ꯌꯦꯡꯉꯣ, ꯑꯩꯈꯣꯏ ꯃꯥꯅ ꯁꯤꯕꯨ ꯅꯨꯃꯤꯠ 4ꯅꯤꯒꯤ ꯂꯥꯛꯑꯒ ꯁꯨꯛ ꯌꯥꯝ ꯐꯤꯁꯦ ꯀꯩꯗꯧꯕ ꯄꯨꯔꯛꯏꯅꯣ ꯍꯥꯏꯁꯤꯅꯤ꯫ ꯑꯗꯨꯒ ꯐꯤ ꯊꯨꯞꯄꯁꯨ ꯂꯣꯏꯁꯜꯂꯦ꯫ ꯑꯗꯨꯒ ꯁꯤꯡꯒꯔꯥ ꯆꯥꯔꯤꯅꯤ꯫ ꯁꯤꯡꯒꯔꯥ ꯑꯩꯈꯣꯏ ꯏꯄ꯭ꯋꯥ ꯅꯨꯄꯥꯅ ꯂꯩꯔꯦ, ꯁꯤꯡꯒꯔꯥ ꯁꯟꯗꯥꯒꯤ ꯆꯥꯁꯦ ꯍꯥꯏꯅ꯫ ꯑꯗꯨꯒ ꯆꯥꯒ ꯊꯛꯑꯅꯤ꯫ ꯑꯩꯈꯣꯏ ꯃꯥꯅ ꯅꯍꯥꯟ ꯀꯣꯂꯤ ꯍꯋꯥꯏ ꯊꯝꯃꯝꯕꯗꯣ ꯏꯅꯦꯝꯕꯣꯛꯅ ꯑꯩꯒꯤ ꯍꯥꯞꯆꯤꯟꯕꯤꯈ꯭ꯔꯦ ꯄꯣꯂꯤꯊꯤꯟꯗ ꯌꯣꯝꯁꯤꯜꯂꯒ꯫ ꯌꯣꯝꯁꯤꯟꯅ ꯂꯩꯔꯗꯤ, ꯍꯥꯏꯗꯤ ꯀꯩꯅꯣ ꯀꯥꯅꯦ ꯍꯥꯏꯅ ꯑꯩꯈꯣꯏ ꯃꯥꯅ ꯀꯪꯒꯥꯗ ꯍꯩꯗꯣꯛꯄꯤ ꯊꯝꯕꯤꯔꯝꯃꯤ꯫ ꯁꯣꯅꯨ, ꯂꯥꯎ꯫ ꯂꯥꯎ, ꯆꯤꯆꯦ ꯀꯨꯝꯊꯔꯣꯅ꯫ ꯅꯪꯗꯤ ꯀꯣꯟꯅ ꯆꯥꯔꯣ, ꯑꯩ ꯊꯝꯕꯤꯔꯦ ꯇꯣꯉꯥꯟꯅ꯫ ꯅꯪ ꯁꯥꯟꯇꯤ꯫ ꯑꯗꯨꯝ ꯋꯥꯔꯤ ꯁꯥꯟꯅꯕꯗ ꯊꯦꯡꯖꯤꯟꯈ꯭ꯔꯦ, ꯃꯝꯊꯈ꯭ꯔꯦ ꯌꯦꯡꯉꯨ꯫ ꯏꯅꯥꯎꯅꯨꯄꯤꯗꯤ ꯃꯥꯗꯤ ꯅꯛꯄꯅꯤꯅ ꯃꯥꯗꯤ ꯊꯤꯟꯕꯤꯔꯨꯗꯣꯔꯦ ꯌꯨꯄꯥꯅ꯫ ꯃꯥꯅ ꯑꯃꯨꯛ ꯅꯛꯑꯃꯤꯅ ꯅꯨꯡꯉꯥꯏꯔꯦ꯫ ꯑꯗꯨꯁꯨ ꯑꯍꯤꯡꯗꯤ ꯂꯦꯛꯇ꯭ꯔꯦ, ꯃꯥꯁꯨ ꯆꯠꯈ꯭ꯔꯦ꯫ ꯃꯃꯥꯅꯁꯨ ꯄꯣꯠ ꯃꯌꯥꯝ ꯍꯥꯞꯆꯜꯂꯦ, ꯄꯣꯠ ꯃꯌꯥꯝꯁꯤꯒ ꯃꯆꯥ ꯑꯅꯤꯁꯤꯒ ꯆꯠꯇꯣꯏꯁꯦ ꯌꯦꯡꯉꯨ꯫ ꯑꯩꯈꯣꯏꯁꯨ ꯁꯨꯝ ꯊꯣꯛꯄ ꯌꯥꯔꯛꯑꯅꯤ ꯉꯥꯏꯍꯥꯛ ꯂꯩꯔꯒ꯫ ꯑꯩꯈꯣꯏꯁꯨ ꯌꯦꯡꯉꯨ꯫ ꯇꯨꯝꯈ꯭ꯔꯦ ꯁꯣꯅꯨ꯫ ꯑꯩꯈꯣꯏꯁꯨ ꯑꯗꯨꯝ ꯂꯣꯏꯁꯜꯂꯦ ꯊꯣꯛꯅꯕꯒꯤ꯫ ꯑꯗꯨꯒ ꯑꯩꯈꯣꯏ ꯃꯄꯥ ꯆꯥꯛ ꯆꯥꯔꯦ꯫ ꯉꯁꯥꯏ ꯁꯥꯔꯦꯡ ꯊꯣꯡꯕ ꯈꯔꯗꯨꯒ ꯆꯥꯛ ꯏꯅꯥꯎꯅꯨꯄꯤꯅ ꯊꯣꯡꯕꯤꯔꯦ, ꯑꯗꯨꯒ ꯆꯥꯈ꯭ꯔꯦ꯫ ꯄꯥꯔꯨꯁꯨ ꯈꯔ ꯈꯔ ꯆꯥꯔꯦ꯫ ꯌꯦꯡꯉꯨ, ꯑꯩꯗꯤ ꯆꯥꯖꯗꯔꯦ ꯆꯥꯛꯀ ꯑꯝꯇ꯫ ꯐꯤꯡꯕꯗ ꯍꯌꯦꯡ ꯒꯨꯍꯥꯇꯤ ꯑꯌꯨꯛꯇ ꯊꯨꯡꯉꯨꯔꯒ ꯆꯥꯎꯔꯒꯦ꯫ ꯕꯣꯕꯣꯛ ꯈꯨꯔꯨꯝꯃꯣ, ꯄꯥꯔꯨ꯫ ꯅꯥꯅꯨ, ꯅꯥꯅꯨ ꯀꯣ꯫ ꯅꯥꯅꯨ, ꯅꯥꯅꯨ, ꯂꯥꯏꯔꯤꯛ ꯐꯖꯅ ꯄꯥꯎ꯫ ꯕꯕꯥ ꯍꯥꯏꯕ ꯏꯜꯂꯨ, ꯕꯕꯥ ꯍꯥꯏꯕ ꯏꯜꯂꯨ꯫ ꯏꯅꯥꯎꯅꯨꯄꯤꯁꯨ ꯐꯖꯅ ꯋꯥꯔꯦ꯫ ꯑꯩꯈꯣꯏ ꯃꯄꯥꯟ ꯆꯥꯛ ꯆꯥꯔꯝꯕꯩ ꯂꯨꯈꯥꯛꯀ ꯂꯣꯏꯁꯤꯟꯈꯔꯦ, ꯅꯩꯈꯥꯏꯕꯤꯔꯝꯃꯦ꯫ ꯑꯩꯈꯣꯏꯁꯨ ꯊꯦꯡꯉꯦ ꯊꯦꯡꯉꯦ ꯍꯥꯏꯅ ꯄ꯭ꯔꯞ ꯄ꯭ꯔꯞ ꯊꯣꯛꯂꯛꯑꯦ ꯃꯌꯥꯝ꯫ ꯑꯗꯨꯒ ꯑꯩ ꯃꯔꯛꯀꯤ ꯚꯤꯗꯤꯑꯣꯒ ꯑꯝꯇ ꯂꯧꯍꯧꯗ꯭ꯔꯦ꯫ ꯄꯨꯡ 7:30ꯒꯤ ꯇ꯭ꯔꯦꯟꯅꯤ, ꯄꯨꯡ 7ꯇꯒꯤ ꯌꯨꯝꯗ ꯊꯣꯛꯂꯛꯄꯀꯣ꯫ ꯑꯗꯨꯒ ꯇ꯭ꯔꯦꯟ ꯒꯥꯔꯤꯁꯨ ꯖꯥꯝ ꯑꯣꯏꯅ ꯃꯌꯥꯝ ꯂꯝꯕꯤꯗ꯫ ꯑꯩꯁ, ꯑꯩꯗꯤ ꯇ꯭ꯔꯦꯟ ꯃꯤꯁ ꯑꯣꯏꯔꯗ꯭ꯔꯥ ꯍꯥꯏ ꯈꯜꯂꯨꯔꯦ, ꯑꯗꯨꯕꯨ ꯑꯣꯏꯕꯨꯗꯤ ꯑꯣꯏꯍꯧꯗ꯭ꯔꯦ, ꯅꯪꯍꯧꯔꯦ꯫ ꯑꯗꯣ ꯃꯌꯥꯝ, ꯑꯩꯒꯤ ꯚꯤꯗꯤꯑꯣꯁꯤꯁꯨ ꯃꯇꯥꯡꯁꯦ ꯂꯣꯏꯁꯤꯟꯖꯔꯒꯦ꯫ ꯍꯌꯦꯡ ꯑꯩꯒꯤ ꯒꯨꯍꯥꯇꯤ ꯌꯨꯝ ꯌꯧꯔꯒ ꯑꯃꯨꯛ ꯊꯦꯡꯅꯔꯁꯤ꯫ ꯕꯥꯏ꯫